ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯊꯃꯣꯏ ꯃꯆꯦꯠ 27ꯁꯨꯕ ꯇꯥꯡꯀꯛ꯫ ꯅꯨꯄꯥ ꯑꯅꯤꯗꯨ ꯌꯨꯁꯨ ꯈꯔ ꯉꯥꯎꯔꯦ, ꯑꯗꯨꯅ ꯍꯥꯏꯕ ꯌꯥꯕ ꯌꯥꯗꯕ ꯑꯃꯠꯇ ꯂꯩꯇ꯭ꯔꯦ꯫ ꯃꯆꯤꯟꯗ ꯊꯣꯔꯛꯄꯗꯨ ꯍꯦꯛꯇ ꯍꯥꯏꯔꯛꯏ꯫ ꯅꯨꯄꯥ ꯑꯃꯅ, "ꯀꯥꯏꯗꯩ ꯄꯩꯁꯥ ꯃꯌꯥꯝꯅꯣ ꯅꯪꯅ ꯄꯥꯏꯔꯤꯁꯤꯕꯣ?" ꯑꯇꯣꯞꯄ ꯑꯃꯗꯨꯁꯨ ꯈꯨꯝꯂꯛꯏ꯫ "ꯅꯪꯁꯨ ꯄꯥꯏꯅꯤꯡꯕ꯭ꯔꯣ? ꯑꯗꯨꯗꯤ ꯑꯩꯒꯤ ꯇꯨꯡ ꯏꯜꯂꯒ ꯊꯕꯛ ꯌꯥꯎꯕ ꯌꯥꯕ꯭ꯔꯣ?" "ꯑꯁ, ꯀꯩ ꯊꯕꯛꯅꯣ ꯚꯥꯏ?" "ꯑꯁ, ꯀꯩꯁꯨ ꯂꯩꯕ ꯅꯠꯇꯦꯗ꯫ ꯃꯣꯏꯅ ꯇꯧ ꯍꯥꯏꯕ ꯊꯕꯛꯇꯣ ꯇꯧꯔꯒ ꯂꯣꯏꯔꯦ꯫" ꯗꯨꯀꯥꯟ ꯐꯝꯕꯤꯗꯨꯅ, "ꯏꯕꯨꯡꯉꯣ, ꯆꯨꯔꯨꯞ ꯍꯥꯏꯗꯨ ꯁꯤꯗ ꯂꯩꯔꯦꯁꯦ꯫ ꯁꯦ, ꯁꯦ, ꯂꯨꯄꯥ 100 ꯇꯥꯔꯦ꯫" ꯅꯨꯄꯥꯗꯨ 100 ꯆꯞꯄꯤ ꯑꯃ ꯄꯨꯊꯣꯛꯂꯒ ꯄꯤ, ꯑꯗꯨꯒ ꯆꯨꯔꯨꯞꯇꯣ ꯑꯃ ꯂꯧꯊꯣꯛꯂꯒ ꯆꯝꯈꯠꯇꯨꯅ ꯊꯛꯏ꯫ ꯑꯇꯣꯞꯄ ꯅꯨꯄꯥꯗꯨꯅ ꯑꯃꯨꯛ, "ꯚꯥꯏ, ꯅꯪꯁꯨ ꯌꯥꯎꯒꯦ ꯍꯥꯏꯕ꯭ꯔꯣ ꯑꯁꯦꯡꯕ? ꯄꯩꯁꯥꯗꯤ ꯐꯖꯅ ꯐꯪꯉꯤꯍꯦ꯫" "ꯍꯣꯏꯅꯦ, ꯌꯥꯎꯒꯦꯅꯦ꯫ ꯀꯩ ꯊꯕꯛꯅꯣ ꯍꯥꯏꯕꯗꯨꯕꯣ?" "ꯑꯁ, ꯈꯨꯃꯟꯒꯤ ꯃꯄꯨꯗꯣ, ꯃꯗꯨ ꯐꯠ ꯂꯥꯎꯅ ꯊꯣꯝꯒꯥꯏꯕꯅꯦ ꯑꯩꯅ꯫" "ꯀꯅꯥꯅꯣ ꯈꯨꯃꯟꯒꯤ ꯃꯄꯨ ꯍꯥꯏꯁꯤꯕꯣ?" ꯅꯨꯄꯥ ꯑꯅꯤꯗꯨ ꯙꯅꯕꯤꯔꯒ ꯊꯦꯡꯅꯩ꯫ ꯒꯥꯔꯤ ꯀꯥꯔꯝꯗꯥꯏꯗ ꯍꯥꯏꯔꯛꯏ ꯅꯨꯄꯥꯗꯨꯅ, "ꯈꯨꯃꯟ ꯄ꯭ꯔꯥꯏꯚꯦꯠ ꯂꯤꯃꯤꯇꯦꯗ ꯀꯝꯄꯅꯤꯒꯤ ꯃꯄꯨꯗꯣ ꯈꯪꯗ꯭ꯔꯣ ꯅꯪ?" ꯙꯅꯕꯤꯔꯁꯨ ꯗꯨꯀꯥꯟꯗ ꯆꯨꯔꯨꯞ ꯂꯧꯔꯒ ꯊꯣꯛꯂꯛꯄꯗ ꯑꯅꯤꯗꯨꯅ ꯍꯥꯏꯔꯤꯗꯨ ꯇꯥꯕꯗ ꯃꯃꯥꯏꯗꯨ ꯐꯠ ꯂꯩꯊꯣꯛꯂꯒ ꯌꯦꯡꯂꯛꯏ꯫ ꯒꯥꯔꯤꯗꯨ ꯊꯧꯔꯒ ꯆꯠꯈꯤꯕꯅ ꯍꯥꯟꯈ꯭ꯔꯦ꯫ ꯃꯥꯁꯨ ꯄ꯭ꯔꯞ ꯄ꯭ꯔꯞ ꯒꯥꯔꯤꯗ ꯀꯥꯔꯒ ꯊꯧꯈꯤꯕ ꯒꯥꯔꯤꯗꯨ ꯇꯥꯟꯅꯔꯛꯄꯅꯤ꯫ ꯄꯥꯠꯁꯣꯏꯒꯤ ꯂꯧꯕꯨꯛ ꯉꯥꯛꯇ ꯑꯣꯏꯕ ꯌꯨꯝ ꯇꯥꯗꯕ ꯃꯐꯝ ꯑꯗꯥꯏ ꯌꯧꯔꯛꯄꯗꯅꯤ꯫ "ꯅꯥꯎꯕ, ꯒꯥꯔꯤꯁꯤ ꯊꯠꯆꯜꯂꯣ꯫" ꯅꯥꯎꯕꯁꯨ ꯒꯥꯔꯤꯗꯨ ꯐꯠ ꯍꯦꯟꯒꯠꯂꯛꯇꯨꯅ ꯃꯃꯥꯡꯗ ꯊꯠꯆꯤꯜꯂꯤ꯫ ꯒꯥꯔꯤ ꯃꯅꯨꯡꯗꯒꯤ ꯅꯨꯄꯥꯗꯨꯅ, "ꯍꯦ, ꯀꯔꯤ ꯒꯥꯔꯤ ꯈꯨꯊꯧꯅꯣ?" ꯍꯥꯏꯕ ꯂꯣꯏꯕ ꯅꯪꯈꯤꯗ꯭ꯔꯦ ꯅꯨꯄꯥꯗꯨ꯫ ꯃꯃꯤꯠ ꯏꯉꯥꯡ ꯉꯥꯡꯂꯕ ꯅꯣꯡꯁꯥ ꯂꯥꯕꯅ ꯑꯔꯥꯝ ꯈꯧꯔꯥꯡꯂꯕ ꯑꯃꯒꯨꯝꯅ ꯉꯪꯂꯒ ꯄꯥꯏꯁꯤꯜꯂꯛꯇꯨꯅ ꯅꯨꯄꯥꯗꯨ ꯒꯥꯔꯤꯗꯒꯤ ꯆꯤꯡꯊꯔꯒ ꯐꯨꯊꯅꯕ ꯍꯧꯔꯛꯂꯦ꯫ ꯅꯥꯎꯕꯁꯨ ꯇꯍꯥ ꯇꯍꯥ ꯀꯨꯝꯊꯔꯛꯇꯨꯅ ꯑꯇꯣꯞꯄ ꯅꯨꯄꯥꯗꯨ ꯐꯨꯕ ꯍꯧꯔꯛꯏ꯫ ꯑꯅꯤꯗꯨ ꯅꯤꯁꯥꯒ ꯄꯨꯡꯍꯟ ꯍꯜꯂꯤ, ꯍꯧꯒꯠꯄ ꯉꯝꯗ ꯂꯩꯃꯥꯏꯗ ꯇꯥꯗꯨꯅ ꯂꯩꯈ꯭ꯔꯦ꯫ ꯙꯅꯕꯤꯔ ꯐꯣꯟꯗꯨ ꯄꯨꯊꯣꯛꯂꯒ ꯀꯅꯥꯗꯅꯣ ꯀꯣꯜ ꯇꯧꯈ꯭ꯔꯦ꯫ ꯀꯨꯏꯗꯦ, ꯐꯠ ꯑꯗꯨꯝ ꯌꯧꯁꯤꯜꯂꯛꯂꯦ꯫ ꯕ꯭ꯂꯦꯛ ꯉꯥꯛꯇ ꯁꯦꯠꯄ, ꯃꯃꯥꯏꯗ ꯃꯥꯛꯁ ꯎꯞꯄ ꯅꯨꯄꯥ ꯈꯔ ꯒꯥꯔꯤꯗꯒꯤ ꯐꯠ ꯐꯠ ꯀꯨꯝꯊꯔꯛꯂꯒ ꯇꯥꯗꯨꯅ ꯂꯩꯔꯤꯕ ꯅꯨꯄꯥ ꯑꯅꯤꯗꯨ ꯇꯥꯞ ꯇꯥꯞ ꯄꯥꯏꯔꯒ ꯒꯥꯔꯤ ꯃꯅꯨꯡꯗ ꯐꯠ ꯂꯪꯁꯤꯟꯈꯤ, ꯑꯗꯨꯒ ꯈꯨꯠꯂꯩ ꯊꯨꯅ ꯒꯥꯔꯤꯗꯨ ꯊꯧꯔꯒ ꯆꯠꯈ꯭ꯔꯦ꯫ ꯙꯅꯕꯤꯔꯅ, "ꯅꯥꯎꯕ, ꯍꯣꯁꯄꯤꯇꯥꯜꯗ ꯆꯠꯅꯕ ꯇꯧꯁꯤ꯫" ꯅꯥꯎꯕꯅ ꯒꯥꯔꯤꯗꯨ ꯊꯧꯅ ꯊꯧꯅ, "ꯁꯥꯔ, ꯍꯧꯖꯤꯛꯀꯤ ꯅꯨꯄꯥꯁꯤꯡꯗꯨꯕꯨ?" ꯙꯅꯕꯤꯔ ꯃꯣꯡ ꯍꯥꯗꯅ ꯍꯥꯏꯔꯛꯏ, "ꯐꯥꯝꯂꯣꯝꯒꯤꯗꯨꯅꯤ꯫" ꯋꯥ ꯃꯈꯥ ꯇꯥꯔꯛꯈꯤꯗ꯭ꯔꯦ꯫ ꯅꯥꯎꯕ ꯒꯥꯔꯤꯗꯨ ꯁꯨꯝ ꯊꯧꯔꯛꯄꯅ ꯍꯣꯁꯄꯤꯇꯥꯜ ꯌꯧꯔꯗꯨꯅ ꯒꯥꯔꯤꯗꯨ ꯃꯐꯝ ꯆꯥꯅ ꯈꯥꯝꯂꯕ ꯇꯨꯡꯗ ꯑꯅꯤꯗꯨ ꯙꯅꯖꯤꯠꯅ ꯂꯩꯔꯤꯕ ꯑꯗꯣꯝꯗ ꯂꯥꯛꯂꯤ꯫ ꯊꯣꯏꯕ ꯊꯣꯛꯂꯛꯄꯒ ꯃꯄꯥ ꯆꯥꯅꯔꯗꯨꯅ ꯍꯔꯥꯎꯅ, "ꯁꯥꯔ ꯄꯥꯕꯨꯡ ꯒ꯭ꯌꯥꯟ ꯂꯥꯛꯂꯦ, ꯋꯥꯔꯗꯇ ꯄꯨꯊꯣꯛꯂꯦ꯫ ICUꯗ ꯂꯩꯇ꯭ꯔꯁꯨ ꯌꯥꯔꯅꯤꯅ ꯍꯥꯏꯔꯦ, ꯁꯥꯔ ꯃꯆꯥ꯫" ꯙꯅꯕꯤꯔ ꯍꯥꯊꯨ ꯍꯥꯊꯨ ꯃꯄꯥꯅ ꯂꯩ ꯍꯥꯏꯔꯤꯕ ꯔꯨꯝ ꯑꯗꯣꯝꯗ ꯂꯥꯛꯏ꯫ ꯊꯣꯏꯕꯒ ꯅꯥꯎꯕꯒꯁꯨ ꯇꯨꯡꯗ ꯏꯟꯅꯔꯛꯏ꯫ ꯔꯨꯝꯗ ꯍꯦꯛ ꯆꯪꯂꯛꯄꯒ ꯃꯄꯥꯅ ꯀꯧꯔꯛꯏ, "ꯕꯨꯡꯉꯣ, ꯅꯪꯕꯨ ꯀꯗꯣꯝꯗ ꯆꯠꯂꯨꯕꯅꯣ?" ꯙꯅꯕꯤꯔ ꯃꯄꯥꯒꯤ ꯅꯥꯛꯇ ꯆꯪꯁꯤꯜꯂꯒ ꯃꯄꯥꯒꯤ ꯃꯈꯨꯠꯇꯨ ꯄꯥꯏꯔꯒ ꯇꯨꯃꯤꯟꯅ ꯅꯣꯟꯊꯗꯨꯅ ꯂꯩ꯫ "ꯀꯞꯂꯤꯔꯅꯤ ꯏꯆꯥꯕꯣ? ꯄꯥꯕꯨꯡ ꯀꯩꯁꯨ ꯇꯧꯗꯦꯅꯦ꯫" "ꯄꯥꯕꯨꯡ, ꯅꯪ ꯀꯨꯏꯅ ꯅꯥꯒꯅꯨꯕ, ꯑꯩ ꯂꯩꯐꯝ ꯈꯪꯗꯤꯌꯦ꯫" "ꯅꯥꯔꯣꯏ, ꯅꯥꯔꯣꯏ, ꯏꯄꯥ ꯀꯩꯁꯨ ꯇꯧꯗ꯭ꯔꯦ ꯇꯨ꯫ ꯌꯦꯡꯉꯨꯅꯦ ꯅꯪꯁꯨ꯫" ꯔꯨꯝꯗꯨꯗ ꯂꯩꯔꯤꯕꯁꯤꯡꯗꯨ ꯂꯣꯏꯅꯃꯛ ꯄꯤ ꯏꯔꯥ ꯆꯦꯜꯂꯤ꯫ ꯇꯥꯟꯖꯥꯗꯨꯗ ꯈ꯭ꯔꯤꯁꯇꯤ ꯂꯥꯏꯔꯤꯛ ꯈꯥꯎꯗꯨꯒ ꯀꯩꯒ ꯂꯥꯎ ꯂꯥꯎꯗꯨꯅ ꯆꯦꯟꯁꯤꯜꯂꯛꯏ꯫ "ꯄꯥꯕꯨꯡ! ꯄꯥꯕꯨꯡ!" ꯙꯅꯕꯤꯔꯁꯨ ꯏꯈꯪ ꯈꯪꯅ ꯌꯦꯡꯊꯣꯔꯛꯏ꯫ ꯃꯌꯥꯝꯗꯨ ꯂꯣꯏꯅ ꯍꯦꯛ ꯈꯪꯉꯤ꯫ ꯀꯦꯇꯨꯀꯤꯅ, "ꯏꯆꯥꯊꯣꯏ, ꯅꯪꯕꯨ ꯀꯔꯤꯅꯣꯃꯤ? ꯃꯤꯍꯨꯜꯒ ꯑꯝꯇ ꯌꯥꯎꯗ꯭ꯔꯦꯗ꯫ ꯇꯞꯅ ꯂꯥꯛꯄ ꯌꯥꯗ꯭ꯔꯣ ꯅꯪꯕꯣ? ꯁꯤ ꯍꯣꯁꯄꯤꯇꯥꯜꯅꯤꯅꯦ꯫" "ꯆꯥꯇꯣꯝꯕꯤ, ꯄꯥꯕꯨꯡ ꯀꯩꯁꯨ ꯇꯧꯗ꯭ꯔꯦꯅꯦ꯫ ꯌꯨꯝꯗ ꯍꯜꯂꯨ ꯌꯥꯗ꯭ꯔꯣ? ꯁꯤꯗ ꯂꯥꯛꯇ꯭ꯔꯁꯨ ꯋꯥꯅꯕ꯫" ꯈ꯭ꯔꯤꯁꯇꯤ ꯐꯃꯨꯡ ꯃꯆꯤꯗ ꯐꯝꯂꯒ, "ꯋꯥꯗꯦ ꯀꯩꯁꯨ꯫ ꯄꯥꯕꯨꯡ ꯅꯥꯕꯗꯣ ꯑꯩ ꯅꯨꯡꯉꯥꯏꯇꯦ ꯈꯪꯕ꯭ꯔꯥ? ꯑꯗꯣ ꯄꯥꯕꯨꯡ ꯅꯪ ꯀꯩꯁꯨ ꯇꯧꯗ꯭ꯔꯕꯣ?" ꯙꯅꯖꯤꯠ ꯃꯆꯥꯅꯨꯄꯤꯒꯤ ꯃꯇꯧꯗ ꯅꯣꯛꯃꯤ ꯅꯣꯛꯃꯤ ꯇꯧꯅ, "ꯅꯥꯔꯣꯏ, ꯅꯥꯔꯣꯏ, ꯏꯄꯥ ꯀꯩꯁꯨ ꯇꯧꯗ꯭ꯔꯦ꯫ ꯏꯆꯥ ꯇꯣꯝꯕꯤꯅ ꯅꯨꯡꯉꯥꯏꯇꯕꯒ ꯌꯥꯕ ꯅꯠꯇꯦ꯫ ꯅꯃꯥꯒꯅꯦ ꯌꯨꯝꯗ ꯏꯔꯦꯟꯖꯅ ꯍꯜꯂꯣ꯫ ꯑꯗꯨꯒꯅꯦ ꯂꯥꯏꯔꯤꯛ ꯇꯧꯗꯨꯅ ꯂꯩꯒꯗꯕꯅꯤꯀꯣ, ꯑꯦꯛꯖꯥꯝ ꯀꯨꯏꯗ꯭ꯔꯕꯅꯤ꯫" "ꯍꯣꯏ ꯄꯥꯕꯨꯡ꯫" ꯙꯅꯕꯤꯔꯅ, "ꯏꯃꯥ, ꯊꯣꯏ, ꯅꯕꯥꯅꯤ ꯌꯨꯝꯗ ꯍꯜꯂꯣ꯫ ꯑꯩꯗꯤ ꯄꯥꯕꯨꯡꯒꯤ ꯃꯅꯥꯛꯇ ꯂꯩꯍꯧꯔꯒꯦ꯫ ꯆꯥꯛꯇꯣ ꯈꯔ ꯉꯟꯅ ꯄꯨꯔꯛꯅꯕꯁꯤꯗ꯫ ꯅꯥꯎꯕ, ꯅꯪꯅ ꯈꯔ ꯊꯤꯜꯂꯨꯔꯣꯀꯣ꯫" "ꯍꯣꯏ, ꯁꯥꯔ꯫" "ꯊꯣꯏ, ꯆꯠꯅꯕ ꯇꯧꯁꯤ꯫ ꯃꯣꯏ ꯄꯥꯕꯨꯡ ꯀꯔꯤ ꯑꯣꯏꯅ ꯊꯣꯡꯉꯧꯒꯦ?" "ꯆꯝꯐꯨꯠ ꯑꯣꯏꯅ ꯆꯥꯒꯦ ꯑꯩꯗꯤ꯫ ꯅꯆꯥꯁꯤꯡꯒꯤ ꯀꯩ ꯀꯩꯅꯣ ꯆꯥꯕ ꯌꯥꯕꯗꯨ ꯌꯦꯡꯕꯤꯔꯛꯎ꯫" "ꯍꯣꯏ, ꯃꯣꯏ ꯄꯥꯕꯨꯡ꯫ ꯊꯣꯏ, ꯆꯠꯁꯤ ꯂꯥꯛꯑꯣ꯫ ꯅꯥꯎꯕ, ꯂꯥꯛꯑꯣ, ꯂꯥꯛꯑꯣ, ꯏꯃꯥ ꯍꯣꯏ ꯊꯤꯜꯂꯔꯣ꯫" ꯑꯁꯤ ꯍꯥꯏꯗꯨꯅ ꯄꯨꯟꯅ ꯊꯣꯛꯃꯤꯟꯅꯈ꯭ꯔꯦ꯫ ꯈ꯭ꯔꯤꯁꯇꯤꯁꯨ ꯅꯣꯛꯃꯤ ꯅꯣꯛꯃꯤ ꯇꯧꯅ ꯏꯟꯅꯈꯤ꯫ ꯔꯨꯝꯗꯨꯗ ꯊꯣꯏꯕ, ꯙꯅꯕꯤꯔ, ꯃꯄꯥꯒ ꯃꯈꯣꯏ ꯑꯍꯨꯝꯗ ꯉꯥꯏꯔꯦ꯫ ꯙꯅꯖꯤꯠꯅ, "ꯃꯥꯂꯦꯝꯗꯤ ꯀꯝꯗꯧꯔꯦ?" ꯊꯣꯏꯕꯅ ꯈꯨꯝꯂꯛꯏ, "ꯀꯩꯁꯨ ꯊꯣꯏꯗꯣꯛꯄ ꯇꯧꯗ꯭ꯔꯦ, ꯄꯥꯕꯨꯡ꯫" "ꯐꯔꯦ, ꯐꯔꯦ꯫ ꯕꯨꯡꯉꯣ, ꯏꯄꯥꯒꯤ ꯅꯥꯛꯇ ꯂꯥꯛꯎꯅꯦ ꯅꯪꯕꯣ꯫" ꯙꯅꯕꯤꯔꯁꯨ ꯆꯪꯁꯤꯟꯗꯨꯅ ꯐꯝꯃꯤ꯫ "ꯄꯥꯕꯨꯡ꯫" "ꯍꯥꯎꯅꯦ, ꯅꯪꯒꯤ ꯊꯕꯛꯅ ꯀꯝꯗꯧꯕ? ꯀꯔꯤ ꯅꯨꯃꯤꯠꯇ ꯑꯃꯨꯛ ꯆꯪꯗꯣꯏꯕ?" "ꯄꯥꯕꯨꯡ, ꯑꯩ ꯔꯤꯖꯤꯒꯅꯦꯁꯟ ꯂꯦꯇꯔꯗꯤ ꯄꯤꯁꯜꯂꯝꯃꯤ, ꯑꯦꯄ꯭ꯔꯨꯚꯦꯜꯗꯤ ꯂꯥꯛꯇ꯭ꯔꯤ꯫" "ꯌꯥꯕꯨ ꯌꯥꯗꯧꯔꯤꯕ꯭ꯔꯥ? ꯐꯔꯦ, ꯐꯔꯦ, ꯑꯗꯨꯕꯨ ꯑꯣꯏꯔꯗꯤ꯫ ꯏꯄꯥꯁꯨ ꯊꯕꯛ ꯃꯌꯥꯝꯁꯦ ꯌꯦꯡꯁꯤꯟꯕ ꯉꯝꯅꯤ ꯊꯥꯖꯗ꯭ꯔꯦ꯫ ꯑꯗꯨꯅ ꯅꯪꯒ ꯅꯌꯥꯝꯕꯁꯤꯡꯒ ꯄꯨꯟꯅ ꯌꯦꯡꯁꯤꯟꯕ ꯇꯥꯕꯅꯤ꯫ ꯊꯣꯏꯕ꯫" "ꯁꯥꯔ ꯄꯥꯕꯨꯡ, ꯑꯩ ꯁꯤꯗ ꯂꯩꯖꯩ꯫" "ꯅꯪꯒ ꯑꯣꯐꯤꯁꯁꯤꯡꯗꯣ ꯈꯔ ꯆꯠꯃꯤꯟꯅꯔꯣ꯫ ꯃꯥꯅ ꯈꯪꯗꯕ ꯈꯔꯁꯨ ꯌꯥꯎꯔꯤꯕꯅꯤ, ꯅꯪꯅ ꯈꯔ ꯇꯥꯛꯄꯤꯔꯣꯀꯣ꯫" "ꯍꯣꯏ ꯁꯥꯔ ꯄꯥꯕꯨꯡ, ꯇꯥꯛꯆꯒꯦ꯫" "ꯄꯥꯕꯨꯡ, ꯍꯣꯁꯄꯤꯇꯥꯜꯒꯤ ꯃꯇꯥꯡꯁꯤꯅ ꯀꯃꯥꯏꯅ ꯇꯧꯕꯅꯣ?" ꯄꯣꯀꯦꯠꯇ ꯌꯥꯎꯔꯤꯕ ꯐꯣꯟꯗꯨ ꯔꯤꯡ ꯈꯤꯡꯂꯛꯏ꯫ "ꯄꯥꯕꯨꯡ, ꯑꯩ ꯀꯣꯜ ꯑꯝꯇ ꯄꯥꯏꯔꯨꯒꯦ꯫" ꯑꯁꯤ ꯍꯥꯏꯗꯨꯅ ꯊꯣꯛꯈꯤ꯫ ꯙꯅꯖꯤꯠꯅ, "ꯊꯣꯏꯕ, ꯕꯨꯡꯉꯣꯅ ꯍꯥꯏꯔꯝꯂꯤꯕꯗꯨꯅ ꯀꯔꯤꯅꯣꯅꯦ? ꯍꯣꯁꯄꯤꯇꯥꯜ ꯀꯩꯗꯧꯏ ꯍꯥꯏꯕꯅꯣ?" "ꯄꯥꯕꯨꯡ, ꯔꯣꯀꯤ ꯍꯣꯏꯒꯤ ꯃꯇꯥꯡꯗꯨꯅꯤ꯫ ꯑꯗꯨꯒꯤꯗꯤ ꯃꯊꯥ ꯁꯥꯕꯤꯔꯨꯔꯅꯨ꯫ ꯁꯥꯔꯒ ꯇꯥꯟꯅꯔꯒ ꯁꯨꯝ ꯇꯧꯖꯒꯦ꯫" "ꯊꯣꯏꯕ, ꯅꯅꯥꯎꯁꯤ ꯌꯥꯝ ꯐꯤꯡꯕꯅꯤꯀꯣ꯫ ꯅꯪꯅ ꯈꯔ ꯐꯖꯅ ꯁꯦꯟꯅꯧꯀꯣ꯫" "ꯁꯥꯔ ꯄꯥꯕꯨꯡ, ꯐꯤꯡꯕꯒꯤ ꯀꯥꯟꯅꯕꯁꯨ ꯂꯩꯗ, ꯀꯩꯁꯨ ꯈꯟꯖꯟꯕꯤꯔꯨꯅꯨ꯫" ꯅꯔꯁ ꯑꯃ ꯆꯪꯂꯛꯂꯒ ꯗ꯭ꯔꯤꯞ ꯌꯥꯜꯂꯤꯕꯗꯨ ꯆꯦꯛ ꯇꯧꯔꯝꯃꯤ꯫ "ꯄꯥꯕꯨꯡ, ꯋꯥ ꯌꯥꯝ ꯉꯥꯡꯕꯤꯈꯤꯅꯨꯀꯣ, ꯏꯁꯥꯗꯣ ꯈꯔ ꯁꯣꯜꯂꯤ, ꯅꯨꯡꯉꯥꯏꯇꯕ ꯂꯩꯔꯁꯨ ꯍꯥꯏꯕꯤꯔꯛꯑꯣ꯫" ꯅꯔꯁꯇꯨꯅ ꯊꯣꯛꯈꯤꯕꯒ ꯙꯅꯖꯤꯠ, ꯋꯥ ꯉꯥꯡꯕ ꯄꯥꯝꯈ꯭ꯔꯕ ꯑꯩꯁꯦ ꯉꯥꯡꯕ ꯌꯥꯗ꯭ꯔꯕ꯫ ꯑꯗꯨ ꯑꯣꯏꯔꯗꯤ ꯇꯨꯝꯕ ꯇꯥꯕꯅꯤ꯫ ꯊꯣꯏꯕ, ꯏꯄꯥ ꯑꯃꯨꯛꯇ ꯍꯤꯞꯊꯒꯦ꯫" ꯊꯣꯏꯕ ꯆꯪꯁꯤꯟꯗꯨꯅ ꯙꯅꯖꯤꯠꯄꯨ ꯍꯤꯞꯊꯍꯜꯂꯤ, ꯑꯗꯨꯒ ꯃꯥꯁꯨ ꯃꯄꯥꯜꯗ ꯇꯞꯅ ꯊꯣꯛꯈꯤ꯫ ꯀꯣꯔꯤꯗꯣꯔꯗꯨꯗ ꯊꯥꯔꯤꯕ ꯆꯦꯌꯔꯗꯨꯗ ꯐꯝꯂꯒ ꯋꯥꯔꯤ ꯁꯥꯟꯅꯔꯤ꯫ ꯙꯅꯕꯤꯔꯅ, "ꯃꯆꯥ, ꯑꯗꯥꯏꯅ ꯀꯞꯀꯅꯨꯁꯦ, ꯗꯗꯥ ꯅꯨꯡꯉꯥꯏꯇꯦꯕ꯫" "ꯗꯗꯥꯅ ꯑꯩꯁꯦ ꯃꯤꯇꯣꯞꯅꯤ ꯈꯟꯕꯒꯤ ꯅꯠꯇ꯭ꯔꯣ ꯑꯩꯉꯣꯟꯗ ꯀꯩꯝꯇ ꯍꯥꯏꯗꯕꯤꯗ ꯂꯩꯔꯤꯗꯣ? ꯀꯣꯜ ꯇꯧꯔꯛꯄ ꯌꯥꯗ꯭ꯔꯁꯨ ꯇꯦꯛꯁ ꯑꯃꯇꯪꯗꯤ ꯊꯥꯕꯤꯔꯛꯄ ꯌꯥꯏꯗꯅ꯫" "ꯗꯗꯥ ꯂꯥꯜꯂꯦꯕꯁꯦ, ꯀꯞꯀꯅꯣꯕ꯫ ꯑꯩꯗꯣ ꯌꯨꯝꯗ ꯊꯣꯛꯂꯛꯅꯕꯅ ꯇꯧꯕꯗꯨꯗ ꯀꯥꯎꯔꯨꯔꯦꯕ, ꯁꯥꯎꯔꯅꯣꯕ꯫" "ꯗꯗꯥꯅ ꯀꯥꯎꯔꯦ ꯍꯥꯏꯕꯗꯨꯗꯅꯦ ꯑꯩꯅ ꯁꯥꯎꯅꯤꯡꯂꯤꯁꯦ꯫" "ꯑꯁ, ꯃꯆꯥ꯫" "ꯀꯧꯕꯤꯔꯛꯀꯅꯣ꯫" "ꯃꯆꯥ꯫" ꯅꯨꯡꯁꯤ ꯌꯥꯝꯅ, ꯀꯃꯥꯏꯅ ꯇꯧꯅꯤ ꯑꯩꯗꯤ ꯁꯤꯗꯤ? ꯇꯥꯖꯅꯤꯡꯗꯦ ꯑꯝꯇ꯫ ꯑꯗꯨ ꯗꯗꯥ, ꯄꯥꯕꯨꯡꯗꯤ ꯀꯃꯥꯏꯅ ꯇꯧꯔꯒꯦ? ꯋꯥꯒ ꯊꯩꯗꯣꯛꯄ ꯌꯥꯝ ꯍꯩꯈ꯭ꯔꯦ ꯑꯩꯒꯤ ꯃꯆꯥꯁꯦ꯫ ꯀꯩꯁꯨ ꯇꯧꯗ꯭ꯔꯦ, ꯒ꯭ꯌꯥꯟ ꯇꯥꯔꯦ, ꯋꯥꯔꯤ ꯁꯥꯟꯅꯕꯁꯨ ꯌꯥꯔꯦ꯫ ꯗꯗꯥ, ꯑꯗꯣ ꯑꯩ ꯄꯥꯕꯨꯡꯒꯤ ꯑꯅꯥꯕ ꯍꯪꯕ ꯂꯥꯛꯅꯤꯡꯉꯦ, ꯄꯥꯕꯨꯡꯅ ꯌꯥꯒꯗ꯭ꯔꯣ? ꯀꯩꯒꯤ ꯌꯥꯗꯅꯤ? ꯅꯀꯨꯕꯣꯛꯅꯤꯅꯦ꯫ ꯇꯟꯖꯥꯗꯨꯗ ꯀꯣꯜ ꯋꯦꯇꯤꯡ ꯂꯥꯛꯏ꯫ ꯐꯣꯟꯗꯨ ꯊꯥꯡꯗꯣꯛꯂꯒ ꯌꯦꯡꯉꯤ꯫ ꯃꯆꯥ, ꯗꯗꯥ ꯑꯃꯨꯛ ꯇꯧꯔꯛꯀꯦ, ꯊꯕꯛꯀꯤ ꯀꯣꯜ ꯑꯃ ꯂꯥꯛꯁꯤꯜꯂꯦ꯫ ꯍꯣꯏ ꯗꯗꯥ꯫ ꯙꯅꯕꯤꯔ ꯂꯥꯛꯂꯤꯕ ꯀꯣꯜꯗꯨ ꯐꯠ ꯄꯥꯏꯈꯠꯂꯤ꯫ ꯀꯟꯐꯔꯝ ꯑꯣꯏꯔꯕ ꯅꯠꯇ꯭ꯔꯣ? ꯚꯤꯗꯤꯑꯣꯗꯤ ꯂꯧꯍꯧꯕ ꯅꯠꯇ꯭ꯔꯣ? ꯌꯥꯔꯦ ꯌꯥꯔꯦ, ꯅꯣꯏ ꯊꯣꯛ ꯇꯧꯈ꯭ꯔꯣ꯫ ꯊꯣꯏꯕꯅ, ꯁꯥꯔ꯫ ꯙꯅꯕꯤꯔ ꯐꯣꯟꯗꯨ ꯄꯣꯀꯦꯠꯇ ꯍꯥꯞꯆꯤꯜꯂꯒ, ꯇꯥ ꯊꯣꯏꯕ, ꯀꯩ ꯂꯩꯔꯦ? ꯗꯣꯛꯇꯔ ꯕꯤꯟꯗꯤꯌꯥꯅ ꯁꯥꯔ ꯑꯝꯇ ꯎꯅꯒꯦ ꯍꯥꯏꯔꯤ꯫ ꯕꯤꯟꯗꯤꯌꯥ ꯍꯥꯏꯗꯤ? ꯑꯣꯔꯊꯣꯒꯤ ꯗꯣꯛꯇꯔꯗꯨꯅꯤ ꯁꯥꯔ꯫ ꯑꯣꯀꯦ꯫ ꯊꯣꯏꯕꯒꯤ ꯃꯅꯥꯛꯇ ꯆꯪꯁꯤꯜꯂꯒ ꯃꯥ ꯈꯛ ꯇꯥꯅꯕ ꯃꯑꯣꯡꯗ ꯍꯥꯏꯔꯛꯏ꯫ ꯇꯥ ꯊꯣꯏꯕ, ꯄꯥꯕꯨꯡꯒꯤ ꯑꯦꯛꯁꯤꯗꯦꯟꯁꯦ ꯔꯣꯀꯤꯒꯤ ꯃꯤꯅ ꯑꯣꯏꯔꯝꯃꯤ꯫ ꯑꯗꯨꯅ ꯌꯨꯝꯗꯁꯨ, ꯍꯣꯁꯄꯤꯇꯥꯜ ꯂꯣꯝꯗꯁꯨ, ꯁꯤꯗꯁꯨ ꯁꯦꯀ꯭ꯌꯨꯔꯤꯇꯤ ꯈꯔ ꯇꯥꯏꯠ ꯑꯣꯏꯅꯕ ꯁꯤꯟꯕꯤꯔꯣ꯫ ꯊꯣꯏꯕ ꯙꯅꯕꯤꯔꯅ ꯆꯠꯈ꯭ꯔꯤꯗꯨꯗ ꯇꯨꯃꯤꯟꯅ ꯌꯦꯡꯗꯨꯅ ꯂꯩꯍꯧꯔꯦ꯫ ꯁꯣꯝꯗꯅ ꯅꯤꯔꯂꯤꯃꯥ ꯃꯥꯒꯤ ꯔꯨꯝꯗꯒꯤ ꯊꯣꯛꯂꯛꯂꯒ ꯃꯃꯥꯕꯨ ꯀꯧꯏ꯫ ꯏꯃꯥ! ꯍꯣꯏ ꯏꯃꯥ! ꯏꯆꯟ, ꯏꯃꯥ ꯃꯅꯤꯡꯗ ꯂꯩꯌꯦ꯫ ꯀꯩꯗꯧꯔꯒꯦꯅꯦ ꯅꯪꯕꯣ? ꯅꯤꯔꯂꯤꯃꯥꯁꯨ ꯃꯅꯤꯡꯂꯣꯝꯗ ꯇꯥꯍꯥ ꯇꯥꯍꯥ ꯂꯥꯛꯇꯨꯅ, "ꯏꯃꯥ, ꯄꯥꯕꯨꯡꯗꯣ ꯑꯦꯛꯁꯤꯗꯦꯟ ꯇꯧꯋꯦ ꯍꯥꯏꯌꯦ꯫" "ꯀꯅꯥ ꯄꯥꯕꯨꯡꯅꯣꯅꯦ ꯅꯪꯅ ꯍꯥꯏꯔꯤꯁꯤꯕꯣ?" "ꯑꯁ, ꯑꯩꯈꯣꯏ ꯃꯥꯁꯤꯗꯤꯕ, ꯗꯗꯥ ꯍꯣꯏꯒꯤ ꯄꯥꯕꯨꯡꯗꯣ꯫" "ꯍꯥ? ꯀꯌꯥꯝ ꯁꯣꯛꯏ ꯍꯥꯏꯒꯦꯅꯦ?" "ꯉꯔꯥꯡ ꯐꯥꯎꯕꯗꯤ ICUꯗ ꯂꯩ ꯍꯥꯏꯌꯦ, ꯑꯗꯣ ꯉꯁꯤꯗꯤ ꯋꯥꯔꯗꯇ ꯄꯨꯊꯣꯛꯂꯦ ꯍꯥꯏꯔꯤ꯫ ꯑꯩꯈꯣꯏꯁꯨ ꯆꯠꯂꯨꯁꯤꯅ꯫" "ꯍꯣꯏ, ꯍꯣꯏ, ꯆꯠꯁꯤ, ꯆꯠꯁꯤ꯫ ꯍꯌꯦꯡꯂ ꯀꯩꯅꯣ ꯆꯠꯂꯒ ꯂꯣꯏꯔꯦ꯫" ꯁꯅꯥꯍꯜ ꯍꯤꯡꯒꯣꯜꯂꯣꯝꯗꯒꯤ ꯂꯥꯞꯅ ꯁꯥꯟꯅꯔꯤꯕ ꯋꯥꯔꯤꯗꯨ ꯍꯥꯏꯐꯦꯠ ꯇꯥꯍꯧꯕꯅ ꯍꯪꯂꯛꯏ꯫ "ꯏꯆꯟ, ꯀꯅꯥ ꯀꯩꯗꯧꯔꯦ ꯍꯥꯏꯕꯅꯣꯅꯦ? ꯀꯥꯏꯗ ꯆꯠꯄꯒꯤꯅꯣ ꯅꯃꯥꯒ ꯅꯪꯒ ꯍꯥꯏꯅꯔꯤꯗꯨꯅ?" ꯙꯥꯔꯤꯗꯨꯗ ꯇꯞꯅ ꯐꯝꯂꯒ, "ꯏꯆꯟ, ꯏꯁꯤꯡ ꯒ꯭ꯂꯥꯁ ꯑꯝꯇ ꯄꯨꯊꯣꯔꯛꯑꯣ꯫" ꯅꯤꯔꯂꯤꯃꯥ ꯀꯤꯆꯟꯂꯣꯝꯗ ꯆꯪꯈꯤ꯫ ꯁꯅꯥꯍꯜꯅ, "ꯃꯃꯥ, ꯀꯩꯗꯧꯔꯦ ꯍꯥꯏꯕꯅꯣꯅꯦ?" "ꯏꯕꯨꯡꯉꯣ ꯙꯅꯖꯤꯠꯇꯣ ꯑꯦꯛꯁꯤꯗꯦꯟ ꯊꯣꯛꯑꯦ ꯍꯥꯏꯅꯦ, ꯑꯗꯨꯒꯤ ꯍꯣꯁꯄꯤꯇꯥꯜꯗ ꯂꯩ ꯍꯥꯏ꯫ ꯑꯩꯈꯣꯏꯁꯨ ꯆꯠꯂꯨꯁꯤ ꯍꯥꯏꯔꯝꯃꯤꯅꯦ꯫" ꯅꯤꯔꯂꯤꯃꯥ ꯏꯁꯤꯡ ꯒ꯭ꯂꯥꯁ ꯑꯃ ꯄꯨꯔꯛꯂꯒ ꯃꯄꯥꯗ ꯄꯤ꯫ ꯁꯅꯥꯍꯜ ꯏꯁꯤꯡꯗꯨ ꯂꯧꯔꯒ ꯊꯛꯏ꯫ "ꯍꯩ ꯍꯥ, ꯍꯌꯦꯡꯂ ꯀꯩꯅꯣ ꯉꯥꯏꯍꯥꯛ ꯌꯧꯔꯁꯤ, ꯑꯩꯁꯨ ꯌꯥꯎꯒꯦ꯫" ꯁꯅꯥꯍꯜ ꯍꯧꯒꯠꯈꯤꯗꯨꯅ ꯏꯁꯤꯡ ꯇꯦꯡꯀꯤ ꯂꯩꯔꯤꯕ ꯑꯗꯣꯝꯗ ꯆꯪꯈꯤ꯫ "ꯏꯆꯟ, ꯂꯥꯏ ꯊꯥꯎꯃꯩ ꯀꯠꯈ꯭ꯔꯕ ꯅꯠꯇ꯭ꯔꯣ ꯅꯪꯕꯣ?" "ꯀꯠꯈ꯭ꯔꯦ, ꯏꯃꯥ꯫" "ꯑꯗꯨꯗꯤ ꯆꯥꯛꯇꯣ ꯊꯥꯡꯒꯠꯄ ꯍꯧꯔꯝꯂꯣ, ꯏꯃꯥꯅꯦ ꯏꯟꯁꯥꯡꯁꯦ ꯆꯥꯝꯕꯤꯔꯛꯂꯒꯦꯀꯣ, ꯑꯆꯝꯕ ꯑꯣꯏꯅ ꯆꯥꯁꯤ꯫" ꯑꯁꯤ ꯍꯥꯏꯗꯨꯅ ꯃꯥꯁꯨ ꯏꯁꯤꯡ ꯂꯩꯔꯤꯕ ꯑꯗꯣꯝꯗ ꯂꯥꯛꯏ, ꯑꯗꯨꯒ ꯕꯥꯇꯤꯟ ꯑꯃꯗ ꯏꯁꯤꯡ ꯈꯔ ꯍꯥꯞꯂꯒ ꯏꯟꯁꯥꯡꯗꯨ ꯆꯥꯝꯃꯤ꯫ ꯅꯤꯔꯂꯤꯃꯥꯁꯨ ꯀꯤꯆꯟꯗ ꯆꯪꯂꯛꯂꯒ ꯆꯥꯛ ꯊꯥꯒꯠꯄ ꯍꯧꯈ꯭ꯔꯦ꯫ ꯀꯦꯇꯨꯀꯤ ꯃꯆꯥꯅꯨꯄꯤꯗꯨ ꯑꯣꯟꯁꯤꯜꯂꯒ, "ꯊꯣꯏ, ꯏꯁꯤꯡꯗꯣ ꯑꯁꯥꯕ ꯑꯣꯏꯅ ꯈꯔ ꯄꯨꯁꯤ, ꯐ꯭ꯂꯥꯛꯁꯇꯣ ꯑꯃꯨꯛꯇ ꯄꯨꯊꯣꯔꯛꯑꯣ꯫" "ꯍꯣꯏ, ꯃꯥ꯫" ꯑꯁꯤ ꯍꯥꯏꯗꯨꯅ ꯐ꯭ꯂꯥꯛꯁꯇꯨ ꯄꯨꯊꯣꯛꯂꯒ ꯏꯁꯤꯡꯗꯣ ꯍꯥꯜꯂꯤ꯫ ꯅꯥꯎꯕ ꯆꯪꯂꯛꯂꯒ, "ꯏꯃꯥ, ꯄꯣꯠ ꯄꯨꯊꯣꯛꯄ ꯌꯥꯔꯗ꯭ꯔꯣ?" "ꯌꯥꯔꯅꯤ, ꯌꯥꯔꯅꯤ, ꯄꯨꯊꯣꯛꯂꯣ꯫ ꯗꯥꯏꯅꯤꯡ ꯇꯦꯕꯜ ꯃꯊꯛꯇ ꯂꯩꯔꯤꯕ ꯇꯤꯐꯤꯟ ꯑꯅꯤꯗꯣ ꯄꯨꯊꯣꯛꯄ ꯍꯧꯔꯝꯂꯣ꯫" "ꯍꯣꯏ, ꯏꯃꯥ꯫" ꯗꯥꯏꯅꯤꯡ ꯇꯦꯕꯜ ꯃꯅꯥꯛꯇ ꯆꯪꯁꯤꯟꯈꯤꯗꯨꯅ ꯇꯤꯐꯤꯟ ꯑꯅꯤꯗꯨ ꯄꯨꯊꯣꯛꯂꯒ ꯊꯣꯛꯈ꯭ꯔꯦ꯫ ꯄ꯭ꯔꯦꯃꯤꯂꯥꯅ, "ꯊꯣꯏ, ꯅꯪ ꯗ꯭ꯔꯦꯁ ꯍꯣꯡꯈꯤꯗ꯭ꯔꯥ? ꯏꯃꯥꯗꯤ ꯁꯤꯅ ꯌꯥꯔꯅꯤ꯫ ꯅꯪ ꯄꯥꯕꯨꯡꯗꯣ ꯆꯥꯛ ꯂꯥꯝꯂꯝꯃꯅꯤ꯫" "ꯏꯃꯥ, ꯑꯩꯁꯨ ꯍꯣꯡꯂꯔꯣꯏ, ꯌꯥꯔꯅꯤ, ꯑꯗꯨꯝ ꯆꯠꯂꯁꯤ꯫" "ꯂꯥꯛꯑꯣ, ꯂꯥꯛꯑꯣ, ꯊꯣꯛꯑꯁꯤ ꯑꯗꯨꯗꯤ꯫" ꯃꯃꯥ ꯃꯆꯥ ꯑꯅꯤꯗꯨ ꯄꯨꯟꯅ ꯊꯣꯛꯃꯤꯟꯅꯔꯛꯂꯤ꯫ ꯁꯨꯃꯥꯡꯗ ꯅꯨꯄꯥ ꯃꯆꯥ ꯈꯔꯁꯨ ꯂꯩꯔꯝꯃꯤ꯫ ꯈ꯭ꯔꯤꯁꯇꯤꯅ, "ꯏꯃꯥ, ꯀꯅꯥ ꯀꯅꯥꯅꯣ ꯁꯤꯅ ꯑꯃꯨꯛ?" ꯀꯦꯇꯨꯀꯤꯁꯨ ꯅꯨꯄꯥꯁꯤꯡꯗꯨꯗ ꯌꯦꯡꯂꯒ, "ꯏꯕꯨꯡꯉꯣ, ꯅꯣꯏꯅ ꯀꯅꯥ?" ꯅꯥꯎꯕꯅ ꯒꯥꯔꯤ ꯃꯅꯨꯡꯗꯒꯤ ꯃꯉꯛ ꯂꯤꯊꯣꯛꯂꯒ, "ꯏꯃꯥ, ꯁꯥꯔꯅ ꯊꯥꯔꯛꯄꯅꯦ, ꯆꯠꯅꯕ ꯇꯧꯔꯁꯦ꯫" "ꯏꯍꯦ, ꯅꯣꯏꯅ ꯍꯥꯟꯅꯁꯨ ꯍꯥꯏꯗꯕꯅꯤꯅ ꯅꯣꯏꯒꯤ ꯆꯥꯛꯇꯤ ꯀꯃꯥꯏꯅ ꯇꯧꯕ ꯇꯥꯔꯦ?" "ꯏꯃꯥ, ꯑꯩꯈꯣꯏ ꯂꯩꯐꯝꯒꯤ ꯀꯤꯆꯟꯗ ꯃꯥꯏꯅ ꯊꯣꯡꯖꯔꯝꯖꯅꯤ ꯃꯣꯏꯅ꯫" ꯅꯨꯄꯥ ꯑꯃꯅ ꯍꯥꯏꯔꯛꯏ꯫ "ꯏꯃꯥ, ꯑꯩꯈꯣꯏ ꯁꯨꯝ ꯌꯥꯅꯕ ꯁꯤꯜꯂꯒꯦ, ꯏꯃꯥ ꯍꯣꯏ ꯆꯠꯄꯤꯔꯨꯔꯣ꯫" "ꯍꯣꯏ, ꯍꯣꯏ, ꯐꯔꯦ, ꯐꯔꯦ꯫ ꯏꯃꯥꯁꯨ ꯑꯃꯨꯛ ꯆꯠꯂꯨꯈꯤꯒꯦꯀꯣ, ꯅꯤꯡꯊꯤꯅ ꯂꯩꯔꯝꯃꯣ꯫" ꯒꯥꯔꯤꯗꯨ ꯍꯦꯛ ꯊꯧꯗꯣꯛꯈꯤꯕꯒ ꯅꯨꯄꯥ ꯑꯃꯅ, "ꯁꯥꯔꯒꯤ ꯃꯆꯜ ꯅꯨꯄꯤ ꯍꯥꯏꯗꯨꯔꯣ ꯁꯤꯕꯣ? ꯃꯁꯛ ꯐꯖꯕ ꯃꯥꯟꯗ꯭ꯔꯣ?" ꯅꯨꯄꯥ ꯑꯃꯅ ꯑꯃꯨꯛ ꯈꯨꯝꯂꯛꯏ꯫ "ꯋꯥꯊꯤ ꯉꯥꯡ ꯂꯩꯔꯅꯨ ꯌꯥꯔꯦ, ꯆꯥꯛ ꯊꯣꯡꯅꯕ ꯇꯧꯔꯨꯁꯦ꯫" ꯑꯁꯤ ꯍꯥꯏꯗꯨꯅ ꯁꯪꯒꯣꯏ ꯂꯩꯔꯤꯕ ꯑꯗꯣꯝꯗ ꯁꯦꯀ꯭ꯌꯨꯔꯤꯇꯤ ꯂꯩꯅꯕ ꯁꯦꯝꯕ ꯃꯐꯝꯗꯨꯗ ꯆꯪꯈ꯭ꯔꯦ꯫ ꯁꯦꯀ꯭ꯌꯨꯔꯤꯇꯤꯗꯨ ꯃꯆꯤꯜꯗ ꯁꯣꯜꯍꯧꯏ꯫ "ꯆꯩ ꯅꯤꯕꯁꯨ ꯌꯥꯎꯔꯤ ꯇꯧꯔꯤꯁꯦ꯫ ꯑꯗꯨꯕꯨꯗꯤ ꯅꯍꯥ ꯉꯥꯛꯇꯅꯤꯅ ꯃꯁꯛ ꯐꯖꯕꯤ ꯎꯕꯗ ꯁꯨꯝ ꯍꯥꯏꯖꯔꯤꯕ ꯍꯥꯏꯗꯨꯅꯤ꯫ ꯅꯣꯏ ꯑꯩꯈꯣꯏꯅꯗꯤ ꯀꯥꯏꯗꯩ ꯐꯪꯂꯅꯤꯒꯦ? ꯑꯣꯏꯔꯣꯏꯗꯕꯗ ꯃꯪꯗ ꯃꯪꯒ꯭ꯔꯥ ꯇꯥꯟꯕ ꯑꯣꯏꯅ ꯊꯣꯛꯅꯕꯅꯤ꯫" ꯁꯣꯝ ꯍꯣꯁꯄꯤꯇꯥꯜꯗꯅꯤ꯫ ꯙꯅꯕꯤꯔ ꯗꯣꯛꯇꯔ ꯕꯤꯟꯗꯤꯌꯥꯒ ꯋꯥꯔꯤ ꯁꯥꯟꯅꯔꯤ꯫ "ꯗꯣꯛꯇꯔ, ꯄꯥꯕꯨꯡꯒꯤꯁꯤꯕꯨ?" "ꯀꯔꯝꯕ ꯄꯦꯁꯦꯟꯒꯤ ꯑꯣꯏꯗꯣꯏꯅꯣ ꯁꯣꯝꯒꯤꯁꯦ?" "ꯋꯥꯔꯗ ꯅꯝꯕꯔ 79ꯒꯤ ꯄꯦꯁꯦꯟꯒꯤꯗꯨꯅꯤ꯫" "ꯑꯣ, ꯈꯨꯃꯟ ꯄ꯭ꯔꯥꯏꯚꯦꯠ ꯂꯤꯃꯤꯇꯦꯗ ꯀꯝꯄꯅꯤꯒꯤ ꯄꯥꯕꯨꯡꯗꯨ ꯅꯠꯇ꯭ꯔꯣ?" "ꯍꯣꯏ, ꯃꯥꯅꯦ ꯗꯣꯛꯇꯔ꯫" "ꯑꯗꯨꯗꯤ ꯅꯪ ꯙꯅꯕꯤꯔꯅꯤꯀꯣ? ꯑꯩ ꯈꯪꯗ꯭ꯔꯣ ꯅꯪ?" ꯙꯅꯕꯤꯔ ꯏꯉꯛ ꯉꯛꯅ ꯌꯦꯡꯂꯒ, "ꯎꯈꯤꯕ ꯑꯃꯗꯤ ꯃꯥꯜꯂꯦ, ꯑꯗꯣ ꯂꯥꯛꯁꯤꯟꯕ ꯉꯝꯗ꯭ꯔꯦ꯫" "ꯊꯥꯡꯃꯩꯕꯟꯒꯤ ꯄꯥꯕꯨꯡ ꯖꯣꯏꯒꯤ ꯃꯆꯥꯅꯦ ꯑꯩ꯫" "ꯑꯦ, ꯆꯦ ꯕꯤꯟꯗꯤꯌꯥ ꯑꯣꯏꯔꯦ꯫ ꯀꯥꯏꯗꯒꯤ ꯆꯦꯗꯤ ꯊꯤ ꯐꯖꯔꯝꯃꯦ, ꯀꯃꯥꯏ ꯈꯪꯗꯣꯏꯅꯣ?" "ꯍꯜꯂꯝꯗ꯭ꯔꯤꯅꯦ ꯍꯥꯟꯅꯒꯤꯗꯣ꯫" "ꯍꯟꯕ ꯌꯥꯗ꯭ꯔꯤꯗ꯫ ꯆꯦ, ꯑꯗꯣ ꯄꯥꯕꯨꯡꯒꯤꯁꯦ ꯀꯃꯥꯏꯅ ꯇꯧꯕꯅꯣ?" ꯕꯤꯟꯗꯤꯌꯥ ꯑꯦꯛꯁꯔꯦꯗꯨ ꯄꯥꯏꯔꯒ ꯌꯦꯡꯉꯤ, ꯑꯗꯨꯒ, "ꯄꯥꯕꯨꯡꯒꯤꯁꯦ ꯁꯔꯨꯁꯤ ꯄꯨꯂꯞ ꯀꯥꯏꯕ ꯑꯣꯏꯗꯣꯏꯅꯤ, ꯑꯗꯨꯅ ꯆꯠꯄ ꯈꯔꯗꯤ ꯄ꯭ꯔꯣꯕ꯭ꯂꯦꯝ ꯑꯣꯏꯔꯅꯤ꯫ ꯆꯍꯤꯁꯨ ꯌꯥꯝꯂꯕꯅꯤ, ꯐꯕꯁꯦ ꯈꯤꯇꯪ ꯇꯞꯀꯅꯤ꯫" "ꯆꯠꯄ ꯉꯝꯂꯔꯣꯏ ꯍꯥꯏꯕꯒꯤꯔꯣ?" "ꯅꯣ, ꯅꯣ, ꯑꯗꯨꯃꯛꯇꯤ ꯅꯠꯇꯦ꯫ ꯃꯇꯝ ꯈꯖꯤꯛ ꯆꯪꯅꯤ ꯍꯥꯏꯕꯒꯤ ꯋꯥ ꯈꯪꯅꯤ꯫ ꯆꯠꯄꯗ ꯄꯥꯡꯒꯜ ꯑꯣꯏꯅꯕ ꯆꯩꯁꯨꯒꯨꯝꯕ ꯑꯃ ꯄꯥꯏꯅꯕ ꯁꯖꯦꯁ ꯇꯧꯖꯕꯅꯤ꯫" ꯙꯅꯕꯤꯔ ꯇꯨꯃꯤꯟꯅ ꯅꯨꯡꯉꯥꯏꯇꯅ ꯂꯩ꯫ "ꯀꯩꯁꯨ ꯋꯥꯅꯤꯡꯉꯥꯏ ꯑꯣꯏꯗꯦꯗ, ꯃꯇꯝ ꯈꯔ ꯆꯪꯉꯤ ꯍꯥꯏꯕꯒꯤ ꯋꯥꯅꯤ, ꯆꯠꯄꯗꯤ ꯉꯝꯅꯤ꯫" "ꯍꯣꯏ ꯗꯣꯛꯇꯔ꯫" "ꯀꯔꯤꯒꯤ ꯗꯣꯛꯇꯔꯅꯣ? ꯆꯦ ꯑꯗꯨꯝ ꯀꯧ, ꯀꯩꯗꯧꯔꯒꯦ?" "ꯍꯣꯏ ꯆꯦ, ꯑꯩ ꯑꯃꯨꯛ ꯊꯣꯛꯂꯨꯈꯤꯒꯦ ꯑꯗꯨꯗꯤ꯫" "ꯍꯣꯏ ꯍꯣꯏ, ꯑꯩ ꯁꯨꯝ ꯂꯩꯍꯧꯔꯒꯦꯀꯣ꯫" ꯙꯅꯕꯤꯔꯁꯨ ꯔꯨꯝꯗꯒꯤ ꯊꯣꯛꯂꯛꯂꯦ꯫ ꯅꯨꯄꯥ ꯑꯃ ꯃꯥꯒꯤ ꯃꯃꯥꯡꯗ ꯆꯠꯈꯤꯕꯗꯨ ꯎꯕꯗ ꯃꯁꯥꯗꯨ ꯏꯆꯤꯡ ꯆꯤꯡꯅꯅ ꯇꯥꯟꯅꯔꯛꯏ꯫ ꯅꯨꯄꯥꯗꯨ ꯃꯄꯥꯜ ꯌꯧꯔꯛꯄꯗ ꯀꯗꯣꯝ ꯆꯠꯈ꯭ꯔꯕꯅꯣ ꯈꯪꯍꯧꯗꯦ꯫ ꯀꯣꯏꯌꯦꯡ ꯌꯦꯡꯗꯨꯅ ꯂꯩꯔꯤꯉꯩ ꯀꯦꯇꯨꯀꯤꯅ, "ꯕꯨꯡꯉꯣ, ꯀꯩꯗꯧꯔꯦ? ꯀꯅꯥ ꯌꯦꯡꯂꯤꯅꯣ ꯅꯪꯕꯣ?" ꯙꯅꯕꯤꯔ ꯃꯃꯥꯏ ꯐꯠ ꯂꯩꯊꯣꯔꯛꯂꯒ, "ꯏꯃꯥ, ꯆꯥꯛ ꯄꯨꯔꯛꯂꯕꯣ?" "ꯄꯨꯔꯛꯂꯦ, ꯅꯆꯜꯒ ꯅꯥꯎꯕꯒꯅ ꯄꯨꯁꯤꯟꯈ꯭ꯔꯦ꯫ ꯅꯪꯗꯤ ꯏꯃꯥꯅ ꯀꯧꯕꯗꯁꯨ ꯈꯨꯝꯂꯝꯗꯕꯗꯨꯗ ꯀꯩꯗꯧꯔꯕꯅꯣ ꯈꯟꯗꯅ ꯇꯥꯟꯅꯔꯛꯂꯤꯅꯤ꯫ ꯀꯩꯗꯧꯕ ꯌꯥꯎꯔꯒꯦ ꯅꯪꯕꯣ?" ꯙꯅꯕꯤꯔ ꯃꯃꯥꯗ ꯂꯦꯡꯀꯣꯜꯂꯗꯨꯅ, "ꯀꯩꯁꯨ ꯇꯧꯗꯦꯗ ꯏꯃꯥ, ꯏꯃꯥꯟꯅꯕ ꯑꯃ ꯁꯨꯝ ꯌꯦꯡꯂꯝꯕꯅꯤ꯫" ꯑꯅꯤꯗꯨ ꯄꯨꯟꯅ ꯂꯥꯛꯃꯤꯟꯅꯔꯦ꯫ ꯔꯨꯝꯒꯤ ꯊꯣꯡꯗꯨ ꯍꯥꯡꯂꯒ ꯆꯪꯂꯛꯄꯗ ꯃꯄꯥꯗ ꯃꯆꯜ ꯅꯨꯄꯤꯅ ꯆꯝꯐꯨꯠ ꯏꯟꯕꯤꯗꯨꯅ ꯂꯩꯔꯝꯃꯤ꯫ ꯃꯆꯥꯅꯨꯄꯤꯅ ꯏꯜꯂꯤꯕ ꯆꯝꯐꯨꯠꯇꯨ ꯆꯥꯅ ꯆꯥꯅ, "ꯕꯨꯡꯉꯣ, ꯅꯪꯁꯨ ꯆꯥꯅꯕ ꯇꯧꯔꯣ꯫" "ꯍꯣꯏ ꯄꯥꯕꯨꯡ꯫ ꯇꯥ ꯊꯣꯏꯕ ꯍꯣꯏꯗꯤ ꯄꯥꯕꯨꯡ?" "ꯃꯣꯏꯗꯤ ꯆꯥꯛ ꯄꯨꯔꯒ ꯆꯠꯈ꯭ꯔꯕꯅꯤ꯫ ꯁꯤꯗ ꯆꯥꯔꯁꯦ ꯍꯥꯏꯕꯕꯨ ꯃꯣꯏ ꯌꯥꯝꯃꯤ, ꯆꯥꯛꯁꯨ ꯀꯣꯟꯅꯔꯣꯏ꯫ ꯑꯗꯨꯅ ꯃꯣꯏ ꯃꯄꯥꯜꯗ ꯆꯥꯔꯅꯤꯌꯦ꯫" "ꯆꯥꯛꯇꯨꯕꯨ ꯐꯅ ꯌꯥꯝꯈꯤꯕꯅꯤ꯫ ꯅꯆꯜꯒ ꯑꯩꯒꯗꯤ ꯌꯨꯝꯗ ꯆꯥꯔꯁꯨ ꯌꯥꯏꯅꯦ꯫ ꯊꯣꯏꯕꯗꯣ ꯀꯣꯜ ꯇꯧꯅꯤ ꯕꯨꯡꯉꯣ, ꯆꯥꯛꯁꯦ ꯂꯧꯔꯨꯅꯕ꯫" ꯙꯅꯕꯤꯔ ꯂꯩꯔꯤꯕ ꯁꯣꯐꯥꯗꯨꯗ ꯆꯪꯁꯤꯜꯂꯒ ꯐꯝꯃꯤ, ꯑꯗꯨꯒ ꯐꯣꯟꯗꯨ ꯄꯣꯀꯦꯠꯇꯒꯤ ꯂꯧꯊꯣꯛꯂꯒ ꯀꯣꯜ ꯇꯧꯁꯤꯜꯂꯤ꯫ ꯊꯣꯏꯕꯅ, "ꯁꯥꯔ꯫" "ꯇꯥ ꯊꯣꯏꯕ, ꯆꯥꯛ ꯆꯥꯔꯕ꯭ꯔꯣ? ꯆꯥꯗ꯭ꯔꯤꯕ ꯑꯣꯏꯔꯒꯗꯤ ꯁꯤꯗ ꯄꯨꯟꯅ ꯆꯥꯅꯕ꯫" "ꯁꯥꯔ, ꯑꯩꯈꯣꯏꯗꯤ ꯆꯥꯔꯦ꯫ ꯆꯥꯛ ꯇꯤꯐꯤꯟ ꯑꯃꯁꯨ ꯄꯨꯔꯦ꯫ ꯏꯃꯥꯒ ꯊꯣꯏꯒ ꯄꯨꯟꯅ ꯆꯥꯃꯤꯟꯅꯔꯣ꯫ ꯉꯁꯥꯏꯁꯨ ꯆꯥꯛ ꯆꯥꯈꯤꯗꯕꯅꯦ ꯑꯉꯥꯡꯗꯣ꯫" "ꯍꯣꯏ ꯍꯣꯏ, ꯐꯔꯦ ꯐꯔꯦ꯫" ꯀꯣꯜꯗꯨ ꯊꯝꯕꯒ ꯀꯦꯇꯨꯀꯤꯅ, "ꯀꯔꯤ ꯍꯥꯏꯔꯛꯂꯦ ꯕꯨꯡꯉꯣ?" "ꯏꯃꯥ, ꯆꯥꯔꯦ ꯍꯥꯏꯌꯦ꯫ ꯑꯩꯈꯣꯏꯁꯨ ꯆꯥꯅꯕ ꯇꯧꯔꯁꯦ꯫ ꯑꯩꯗꯤ ꯆꯥꯛ ꯂꯥꯝꯕꯅ ꯌꯥꯗ꯭ꯔꯦ꯫" "ꯁꯤꯗ ꯁꯨꯝ ꯆꯥꯕ ꯌꯥꯗꯣꯏꯔꯣ?" "ꯌꯥꯅꯤꯌꯦ ꯏꯃꯥ꯫" ꯑꯁꯤ ꯍꯥꯏꯔꯒ ꯇꯦꯕꯜ ꯃꯊꯛꯇ ꯂꯩꯔꯤꯕ ꯇꯤꯐꯤꯟꯗꯨ ꯍꯥꯡꯗꯣꯛꯏ, ꯑꯗꯨꯒ ꯄꯣꯂꯤꯊꯤꯟꯗ ꯌꯥꯎꯔꯤꯕ ꯄ꯭ꯂꯦꯠꯇꯨ ꯂꯧꯊꯣꯛꯂꯒ ꯆꯥꯛꯇꯨ ꯑꯅꯤ ꯊꯣꯛꯅ ꯁꯦꯝꯃꯤ꯫ ꯃꯆꯥꯅꯨꯄꯥꯅ ꯇꯧꯔꯤꯕꯗꯨ ꯃꯥꯁꯨ ꯌꯥꯎꯁꯤꯜꯂꯤ꯫ ꯙꯅꯖꯤꯠꯅ, "ꯆꯥꯇꯣꯝꯕꯤ, ꯄꯥꯕꯨꯡ ꯑꯣꯛꯂꯦꯅꯦ ꯅꯪꯕꯣ?" "ꯄꯥꯕꯨꯡ, ꯁꯤꯇꯪ ꯉꯥꯏꯔꯦ, ꯁꯤꯇꯪ ꯆꯥꯔꯁꯦꯕ, ꯑꯗꯨꯒ ꯂꯣꯏꯔꯦꯕ꯫ ꯑꯩꯁꯨ ꯆꯥꯛ ꯂꯥꯝꯃꯦꯕ꯫" "ꯍꯣꯏ, ꯍꯣꯏ꯫" ꯑꯁꯤ ꯍꯥꯏꯗꯨꯅ ꯃꯆꯥꯅ ꯏꯜꯂꯛꯂꯤꯕꯗꯨ ꯆꯥꯏ꯫ "ꯏꯄꯥ ꯉꯥꯛꯇ ꯐꯝꯒꯦ, ꯅꯪꯁꯨ ꯆꯥꯛ ꯆꯥꯊꯣꯛꯂꯨꯔꯣ꯫" ꯃꯈꯣꯏ ꯄꯨꯟꯅ ꯆꯥꯛꯇꯨ ꯆꯥꯃꯤꯟꯅꯔꯤ꯫ ꯈ꯭ꯔꯤꯁꯇꯤꯅ, "ꯗꯗꯥ, ꯉꯥ ꯊꯣꯡꯕꯗꯨ ꯆꯥꯔꯣꯏꯁꯦ ꯍꯥꯏꯔꯣ? ꯆꯝꯊꯣꯡꯁꯦ ꯁꯨꯝ ꯄꯤꯖꯩ ꯍꯥꯏꯕ꯫" ꯙꯅꯕꯤꯔ ꯅꯣꯛꯂꯒ, "ꯃꯁꯤꯗꯤꯕ꯫" ꯑꯁꯤ ꯍꯥꯏꯔꯒ ꯉꯥ ꯊꯣꯡꯕꯗꯨ ꯂꯧꯔꯒ ꯍꯥꯞꯄꯤ꯫ "ꯁꯤ ꯑꯣꯏꯔꯗꯤ ꯍꯥꯎꯔꯦꯗꯅ ꯁꯦ꯫" ꯆꯥꯛ ꯆꯥꯕꯗꯨ ꯂꯣꯏꯁꯤꯜꯂꯒ ꯀꯣꯜ ꯂꯤꯛꯁꯤꯡꯗꯨ ꯂꯣꯏꯁꯤꯜꯂꯤ꯫ ꯙꯅꯕꯤꯔ ꯋꯥꯁꯔꯨꯝꯗ ꯆꯪꯂꯒ ꯃꯈꯨꯠ ꯃꯁꯥꯗꯨ ꯁꯦꯡꯅ ꯆꯥꯝꯊꯣꯛꯏ꯫ ꯃꯃꯥꯏꯗꯨ ꯏꯁꯤꯡ ꯑꯏꯪꯕꯗꯨꯅ ꯐꯠ ꯐꯠ ꯆꯥꯝꯊꯣꯛꯂꯒ ꯃꯄꯥꯜꯗ ꯊꯣꯛꯂꯛꯂꯤ꯫ "ꯕꯨꯡꯉꯣ, ꯏꯄꯥ ꯍꯤꯞꯊꯒꯦꯅꯦ꯫" ꯙꯅꯕꯤꯔ ꯇꯥꯋꯦꯜ ꯑꯃꯅ ꯃꯃꯥꯏꯗꯨ ꯇꯩꯊꯣꯛ ꯇꯩꯊꯣꯛꯅ, "ꯄꯥꯕꯨꯡ ꯍꯤꯗꯥꯛ ꯆꯥꯈ꯭ꯔꯕꯣ?" "ꯆꯥꯔꯦ, ꯆꯥꯔꯦ꯫ ꯐꯝꯂꯒ ꯁꯨꯝ ꯂꯩꯕꯁꯦ ꯋꯥꯔꯦ, ꯄꯣꯊꯥꯅꯤꯡꯂꯦ꯫" ꯙꯅꯕꯤꯔ ꯆꯪꯁꯤꯟꯗꯨꯅ ꯃꯄꯥꯕꯨ ꯍꯤꯞꯊꯍꯟꯅꯕ ꯇꯧꯔꯤ꯫ ꯈ꯭ꯔꯤꯁꯇꯤꯁꯨ ꯆꯪꯁꯤꯜꯂꯛꯇꯨꯅ ꯃꯇꯦꯡ ꯄꯥꯡꯁꯤꯜꯂꯤ꯫ "ꯄꯥꯕꯨꯡ, ꯏꯃꯥ ꯏꯕꯥꯅꯤ ꯍꯜꯂꯒꯦ, ꯍꯌꯦꯡ ꯑꯌꯨꯛ ꯉꯟꯇꯥꯅ ꯂꯥꯛꯀꯦ꯫" "ꯏꯆꯥꯇꯣꯝꯕꯤ, ꯂꯥꯏꯔꯤꯛꯇꯣ ꯀꯟꯅ ꯄꯥꯎꯅꯦ, ꯁꯤꯗ ꯂꯥꯛꯇ꯭ꯔꯁꯨ ꯅꯪꯕꯣ, ꯑꯦꯛꯖꯥꯝ ꯀꯨꯏꯗ꯭ꯔꯕꯅꯤ꯫" "ꯍꯣꯏ ꯄꯥꯕꯨꯡ, ꯑꯩ ꯌꯥꯅꯕ ꯁꯨꯝ ꯇꯧꯖꯅꯤ, ꯑꯗꯨꯏ ꯋꯥꯕꯤꯔꯨꯅꯨ ꯄꯥꯕꯨꯡꯅ ꯀꯩꯁꯨ꯫ ꯑꯗꯣ ꯆꯠꯂꯨꯈꯤꯒꯦ ꯄꯥꯕꯨꯡ, ꯒꯨꯗ ꯅꯥꯏꯠ꯫" ꯙꯅꯕꯤꯔ ꯃꯃꯥꯗ ꯑꯣꯟꯁꯤꯜꯂꯒ, "ꯏꯃꯥ, ꯅꯥꯎꯕꯗ ꯍꯥꯏꯈ꯭ꯔꯕꯅꯦ꯫" "ꯍꯣꯏ, ꯍꯣꯏ꯫" ꯃꯄꯨꯔꯣꯏꯕꯒꯤ ꯃꯅꯥꯛꯇ ꯆꯪꯁꯤꯜꯂꯒ, "ꯃꯣꯏ ꯄꯥꯕꯨꯡ, ꯑꯩ ꯑꯃꯨꯛ ꯆꯠꯂꯨꯈꯤꯒꯦ꯫" "ꯍꯣꯏ, ꯍꯣꯏ, ꯆꯠꯂꯣ, ꯆꯠꯂꯣ꯫ ꯅꯆꯥꯅꯨꯄꯤꯅ ꯂꯥꯏꯔꯤꯛ ꯇꯧꯕꯗꯣ ꯅꯪꯅ ꯈꯔ ꯌꯦꯡꯁꯤꯟꯕꯤꯌꯨꯀꯣ꯫" "ꯍꯣꯏ, ꯃꯣꯏ ꯄꯥꯕꯨꯡ꯫" ꯃꯃꯥ ꯃꯆꯥ ꯑꯅꯤꯗꯨ ꯔꯨꯝꯗꯨꯗꯒꯤ ꯊꯣꯛꯈ꯭ꯔꯦ꯫ ꯃꯃꯥꯗꯤ ꯃꯄꯥꯒꯤ ꯅꯥꯛꯇ ꯂꯩꯖꯒꯦ ꯍꯥꯏꯕꯅꯤ꯫ ꯙꯅꯕꯤꯔꯅ ꯃꯥ ꯑꯣꯏꯅ ꯂꯩꯒꯦ ꯌꯥꯅꯤ ꯍꯥꯏꯗꯨꯅ ꯃꯆꯜꯒ ꯃꯃꯥꯒ ꯌꯨꯝꯗ ꯊꯥꯈꯤꯕꯅꯤ꯫ ꯙꯅꯕꯤꯔꯁꯨ ꯁꯣꯐꯥꯗꯨꯗ ꯆꯪꯁꯤꯟꯗꯨꯅ ꯍꯤꯞꯊꯩ, ꯑꯗꯨꯒ ꯅꯤꯔꯂꯤꯃꯥꯗ ꯇꯦꯛꯁ ꯑꯃ ꯊꯥꯖꯤꯜꯂꯤ꯫ "ꯃꯆꯥ, ꯕꯕꯥꯒ ꯄꯨꯟꯅ ꯂꯩꯔꯦ ꯑꯩ꯫ ꯋꯥꯁꯨ ꯋꯥꯔꯦ ꯗꯗꯥꯁꯦ꯫ ꯉꯁꯤꯗꯤ ꯋꯥꯔꯤ ꯁꯥꯟꯅꯕꯗ ꯅꯨꯡꯉꯥꯏꯇ꯭ꯔꯦ꯫ ꯀꯣꯜ ꯇꯧꯔꯛꯀꯦ, ꯑꯗꯨꯝ ꯄꯥꯏꯔꯒ ꯇꯨꯝꯁꯤꯀꯣ ꯉꯁꯤꯗꯤ꯫" ꯃꯦꯁꯦꯖꯇꯣ ꯍꯦꯛ ꯌꯦꯡꯈꯤꯕꯒ ꯀꯣꯜ ꯇꯧꯁꯤꯜꯂꯤ꯫ ꯀꯣꯜꯗꯨ ꯄꯥꯏꯕꯒ ꯅꯤꯔꯂꯤꯃꯥꯅ, "ꯗꯗꯥ, ꯍꯌꯦꯡ ꯑꯌꯨꯛ ꯉꯟꯅ ꯂꯥꯛꯇꯣꯏꯅꯦ ꯕꯕꯥꯒꯤ ꯑꯅꯥꯕ ꯍꯪꯕ꯫" ꯙꯅꯖꯤꯠꯁꯨ "ꯎꯝ" ꯍꯥꯏꯗꯨꯅ ꯇꯦꯛꯁ ꯑꯣꯏꯅ ꯍꯜꯂꯤ꯫ ꯃꯊꯪꯒꯤ ꯅꯨꯃꯤꯠꯅꯤ꯫ ꯑꯌꯨꯛ ꯉꯟꯅ ꯅꯤꯔꯂꯤꯃꯥ ꯃꯃꯥ ꯃꯄꯥ ꯃꯕꯨꯡꯒ ꯂꯣꯏꯅꯅ ꯍꯣꯁꯄꯤꯇꯥꯜꯗ ꯌꯧꯔꯛꯂꯦ꯫ ꯒꯥꯔꯤꯗꯨ ꯄꯥꯔꯛ ꯇꯧꯔꯝꯂꯒ ꯃꯅꯨꯡꯗ ꯆꯪꯂꯛꯂꯦ꯫ ꯑꯆꯧꯕꯅ ꯆꯠꯂꯝꯕꯗꯒꯤ ꯆꯞ ꯂꯦꯞꯂꯒ, "ꯍꯩꯃꯥ, ꯀꯥꯎꯏꯅꯦ꯫ ꯏꯃꯥꯒ ꯕꯕꯥꯒ ꯄꯨꯟꯅ ꯆꯪꯕꯤꯔꯝꯃꯣ꯫ ꯑꯩ ꯏꯆꯟꯒ ꯆꯥꯅꯕ ꯀꯩ ꯀꯩꯅꯣ ꯈꯤꯇ ꯌꯦꯡꯂꯛꯀꯦ꯫" "ꯍꯣꯏ, ꯍꯣꯏ, ꯅꯃꯥꯒ ꯑꯩꯒ ꯆꯪꯂꯝꯃꯒꯦꯀꯣ꯫" ꯑꯅꯤꯗꯨ ꯑꯅꯛꯄꯗ ꯂꯩꯕ ꯗꯨꯀꯥꯟ ꯑꯃꯗꯒꯤ ꯆꯥꯅꯕ ꯈꯔ ꯂꯩꯔꯒ ꯃꯅꯨꯡꯗ ꯑꯃꯨꯛ ꯆꯪꯂꯛꯂꯦ꯫ ꯅꯤꯔꯂꯤꯃꯥꯅ ꯆꯠꯈꯤꯕꯗꯨ ꯎꯕꯗ ꯅꯨꯄꯥ ꯑꯃ ꯃꯥꯕꯨ ꯂꯣꯠꯅ ꯇꯥꯟꯅꯔꯛꯄꯅꯤ, ꯑꯗꯨꯕꯨ ꯅꯪꯍꯧꯗ꯭ꯔꯦ, ꯃꯅꯨꯡꯗ ꯆꯪꯈꯤꯕꯅ ꯍꯥꯟꯈ꯭ꯔꯦ꯫ ꯑꯅꯤꯗꯨ ꯔꯨꯝꯗ ꯌꯧꯔꯛꯂꯦ꯫ ꯃꯌꯥꯝ ꯄꯨꯟꯅ ꯅꯣꯛ ꯅꯣꯛꯇꯅ ꯋꯥꯔꯤ ꯇꯧꯔꯝꯃꯤ꯫ ꯙꯅꯖꯤꯠꯅ ꯃꯃꯧꯕꯨ ꯎꯕꯗ ꯍꯔꯥꯎꯅ, "ꯂꯥꯛꯑꯣ, ꯂꯥꯛꯑꯣ, ꯆꯪꯉꯛꯑꯣ꯫" ꯅꯤꯔꯂꯤꯃꯥꯁꯨ ꯇꯞꯅ ꯆꯪꯂꯛꯂꯒ ꯆꯥꯅꯕ ꯍꯥꯞꯂꯛꯄ ꯈꯥꯎꯗꯨ ꯊꯝꯃꯤ꯫ ꯁꯅꯥꯍꯜꯅ, "ꯁꯥꯔ, ꯑꯩꯈꯣꯏꯗꯤ ꯀꯩꯁꯨ ꯈꯪꯖꯍꯧꯗ꯭ꯔꯦ꯫ ꯏꯆꯥꯅꯨꯄꯤꯅ ꯍꯥꯏꯕꯗꯒꯤ ꯆꯠꯂꯨꯔꯁꯦꯅ ꯍꯦꯛꯇ ꯂꯥꯛꯂꯕꯅꯤ꯫" ꯀꯦꯇꯨꯀꯤꯅ ꯑꯃꯨꯛ, "ꯀꯔꯤꯒꯤ ꯁꯥꯔꯅꯣ ꯇꯥꯗ? ꯃꯤꯡ ꯑꯗꯨꯝ ꯀꯧꯕꯤꯌꯨ꯫" "ꯍꯥꯟꯅ ꯍꯩꯅꯈꯤꯕ ꯑꯣꯏꯕꯁꯤꯗ꯫" ꯙꯅꯖꯤꯠꯅ ꯑꯃꯨꯛ, "ꯑꯗꯨ ꯑꯣꯏꯔꯁꯨ ꯌꯥꯗꯦ ꯇꯥꯗ꯫" ꯑꯆꯧꯕꯅ ꯃꯔꯛ ꯊꯠꯂꯛꯏ꯫ "ꯃꯥꯃꯥ, ꯑꯩꯁꯦ ꯉꯥꯏꯍꯥꯛꯇꯪ ꯂꯩꯅꯤꯡꯂꯤꯕꯅꯦ꯫ ꯑꯗꯣ ꯐꯔꯛ ꯇꯥꯗꯧꯔꯦ, ꯊꯕꯛ ꯑꯃ ꯆꯠꯇꯕ ꯌꯥꯔꯣꯏꯗꯧꯔꯤ꯫ ꯑꯩ ꯀꯣꯟꯅ ꯑꯃꯨꯛ ꯂꯥꯛꯆꯒꯦ꯫" "ꯀꯥꯏꯗꯦ, ꯀꯥꯏꯗꯦ, ꯊꯕꯛꯅ ꯌꯥꯗꯕꯕꯨ ꯀꯩꯗꯧꯒꯦꯅꯦ? ꯆꯠꯂꯣ, ꯆꯠꯂꯣ꯫" "ꯇꯥꯃꯣꯆꯧ, ꯑꯩꯒꯤ ꯐꯣꯟ ꯒꯥꯔꯤꯗ ꯌꯥꯎꯍꯧꯔꯦ꯫" "ꯂꯥꯛꯑꯣ, ꯂꯥꯛꯑꯣ, ꯂꯧꯍꯧꯔꯨꯔꯣ꯫" "ꯆꯠꯂꯣ, ꯆꯠꯂꯣ, ꯂꯧꯔꯨꯔꯣ꯫" ꯃꯕꯨꯡꯒ ꯄꯨꯟꯅ ꯊꯧꯃꯤꯟꯅꯔꯛꯂꯦ, ꯑꯗꯨꯒ ꯐꯣꯟꯗꯨ ꯂꯧꯍꯧꯔꯒ ꯃꯅꯨꯡꯗ ꯆꯪꯂꯛꯄꯅꯤ꯫ ꯃꯔꯨꯝꯗ ꯂꯩꯔꯝꯕ ꯅꯨꯄꯥ ꯑꯃ ꯃꯥꯒꯤ ꯃꯥꯡꯗ ꯂꯦꯞꯁꯤꯜꯂꯛꯏ꯫ ꯅꯤꯔꯂꯤꯃꯥ ꯏꯈꯪ ꯈꯪꯅ,